ꯑꯁꯤꯗ ꯈꯣꯡꯖꯥꯏ ꯃꯌꯥꯝ ꯇꯥꯔꯤꯕꯅꯦ꯫ ꯑꯗꯨꯗꯒꯤ ꯑꯩꯈꯣꯏꯁꯦ ꯆꯠꯂꯦ꯫ ꯑꯩꯈꯣꯏꯅ ꯆꯠꯄ ꯃꯇꯝꯁꯤꯗ ꯈ꯭ꯋꯥꯏꯗꯒꯤ ꯑꯩꯅ ꯅꯨꯡꯁꯤꯕ ꯈꯣꯡꯖꯥꯏ ꯑꯣꯏꯔꯁꯨꯀꯣ, ꯑꯩꯈꯣꯏꯅ ꯁꯤꯒꯗꯧꯒꯤ ꯉꯥꯏꯔꯕ ꯃꯇꯝꯗ, ꯋꯥꯔꯕ ꯃꯇꯝꯗ ꯑꯉꯥꯡ ꯑꯅꯤꯈꯛ ꯂꯦꯞꯄꯒ ꯂꯩꯔꯝꯃꯦ, ꯇꯣꯔꯆꯂꯥꯏꯠ ꯀꯥꯞꯄꯒ꯫ ꯑꯧ, ꯀꯣꯀꯤꯗ꯫ ꯃꯈꯣꯏ ꯑꯅꯤꯁꯤꯅ ꯍꯥꯏ, "ꯏꯃꯥ, ꯅꯈꯣꯏ ꯃꯩꯇꯩ ꯅꯠꯇ꯭ꯔꯥ?" ꯍꯪꯉꯦ꯫ "ꯃꯥꯅꯤ ꯏꯕꯨꯡꯉꯣ" ꯍꯥꯏ꯫ ꯑꯩꯈꯣꯏꯁꯦ ꯁꯤꯔꯗ꯭ꯔꯥ ꯍꯥꯏꯅ ꯈꯜꯂꯦꯕ ꯑꯩꯈꯣꯏꯅꯗꯤ꯫ ꯑꯗꯒꯤ, "ꯏꯃꯥ, ꯅꯣꯏ ꯂꯝꯕꯤ ꯉꯥꯎꯔꯦ, ꯂꯝꯕꯤ ꯇꯥꯛꯄꯤꯒꯦ" ꯍꯥꯏꯔꯒ ꯃꯣꯏꯅ ꯂꯝꯕꯤ ꯇꯥꯛꯑꯦꯕ ꯑꯩꯈꯣꯏ ꯑꯉꯥꯡ ꯑꯅꯤꯗꯨꯅ꯫ ꯍꯥꯎ ꯑꯣꯏꯔꯁꯨ, ꯍꯥꯎ ꯑꯣꯏꯔꯁꯨ ꯀꯨꯀꯤꯁꯦ꯫ ꯃꯣꯏꯅ ꯇꯥꯛꯂꯛꯑꯦ ꯍꯥꯏꯕ꯫ ꯃꯣꯏꯅ ꯁꯦꯛꯃꯥꯏ ꯇꯥꯅꯕ ꯂꯝꯕꯤꯁꯦ, ꯇꯨꯔꯦꯟ ꯃꯄꯥꯟꯁꯦ ꯇꯥꯛꯈꯤꯑꯕ ꯑꯩꯈꯣꯏꯒꯤ꯫ "ꯏꯃꯥ, ꯅꯣꯏ ꯀꯤꯒꯅꯨ, ꯁꯤ ꯌꯧꯔꯗꯤ ꯅꯈꯣꯏ ꯆꯠꯂꯨ" ꯍꯥꯏꯅ ꯃꯈꯣꯏꯁꯦ ꯀꯂꯥꯇꯣꯝꯕꯤꯒꯤ ꯊꯣꯡ ꯃꯈꯣꯡꯁꯦ ꯁꯤꯗꯒꯤ ꯃꯈꯣꯏꯁꯦ ꯍꯟꯈꯤꯑꯕ꯫ ꯑꯩꯈꯣꯏꯅ ꯂꯥꯛꯑꯦꯕ꯫ ꯑꯗꯨꯒ, "ꯏꯃꯥ, ꯅꯣꯏ ꯁꯣꯏ ꯉꯥꯝꯗꯅ ꯌꯧꯕ ꯑꯣꯏꯌꯨꯀꯣ" ꯍꯥꯏꯕꯗ ꯌꯥꯝꯅ ꯑꯩꯅ ꯅꯨꯡꯁꯤꯕ꯫